ꯇꯕꯥꯔꯛ ꯇꯥꯂꯥꯅ ꯗꯨꯅꯤꯌꯥꯗ ꯈ꯭ꯋꯥꯏꯗꯒꯤ ꯏꯍꯥꯟ ꯍꯥꯟꯅ ꯃꯤꯑꯣꯏꯕ ꯑꯩꯈꯣꯏꯒꯤ ꯃꯔꯤ ꯃꯇꯥ ꯑꯣꯏꯅ ꯁꯥꯈꯤꯕ ꯑꯁꯦ ꯀꯔꯝꯕ ꯃꯔꯤ ꯃꯇꯥꯅꯣ ꯍꯥꯏꯕ ꯃꯇꯝꯗ, ꯅꯨꯄꯥ ꯑꯃꯗꯤ ꯅꯨꯄꯤ ꯑꯅꯤꯒꯤ ꯃꯇꯩ ꯃꯅꯥꯎ ꯑꯅꯤꯁꯤꯅꯤ ꯑꯜꯂꯥꯍꯅ ꯈ꯭ꯋꯥꯏꯗꯒꯤ ꯏꯍꯥꯟ ꯍꯥꯟꯕ ꯗꯨꯅꯤꯌꯥꯗ ꯁꯥꯈꯤꯕꯁꯦ꯫ ꯑꯇꯣꯞꯄ ꯑꯃ ꯑꯩꯅ ꯀꯣꯏꯅꯔꯒ ꯑꯗꯨꯒꯨꯝꯂꯕ ꯀꯅꯥꯒꯨꯝꯕ ꯃꯤ ꯑꯃꯗꯒꯤ ꯊꯧꯖꯤꯜꯂꯛꯄ ꯋꯥꯐꯝꯗꯨ ꯇꯥꯔꯒ ꯑꯩꯒꯤ ꯅꯨꯄꯤꯗ ꯂꯨꯅ ꯇꯧꯕꯤꯗꯦ꯫ ꯑꯗꯨꯒꯤ ꯊꯕꯛꯇꯣ ꯀꯌꯥ ꯅꯨꯄꯤ ꯑꯗꯨꯗ ꯅꯨꯡꯉꯥꯏꯇꯕ ꯊꯝꯃꯤꯕꯗꯨ ꯀꯣꯛꯄꯤꯒꯗ꯭ꯔꯥ ꯑꯃꯁꯨꯡ ꯑꯜꯂꯥꯍꯅ ꯌꯥꯒꯗ꯭ꯔꯥ ꯍꯥꯏꯕꯗꯨꯅꯤ꯫ ꯑꯗꯨꯒ ꯑꯃꯅ ꯀꯩꯅꯣ ꯍꯥꯏꯕ ꯃꯇꯝꯗ, ꯅꯨꯄꯥ ꯅꯈꯣꯏꯅ ꯅꯨꯄꯤꯁꯤ ꯂꯧꯗ꯭ꯔꯤꯉꯩ ꯃꯇꯝꯗ ꯃꯨꯟꯅ ꯈꯜꯍꯧꯑꯣꯕ꯫ ꯖꯤꯁꯤꯟ ꯑꯜꯂꯥꯍꯒꯤ ꯍꯛ ꯑꯗꯨ ꯅꯪꯅ ꯍꯦꯛ ꯄꯥꯡꯊꯣꯛꯄ ꯍꯧꯔꯕ ꯃꯇꯨꯡꯗ ꯅꯪꯒꯤ ꯃꯔꯤ ꯄꯨꯂꯛꯈ꯭ꯔꯒꯗꯤ, ꯆꯥꯍꯦ ꯊꯤꯒꯦꯔꯥ ꯐꯖꯒꯦꯔꯥ ꯃꯨꯒꯦꯔꯥ, ꯅꯪꯒꯤ ꯅꯨꯄꯤꯅꯦꯕ ꯑꯗꯨ꯫ ꯑꯗꯨ ꯅꯪꯒꯤ ꯅꯨꯄꯤ ꯑꯣꯏꯔꯒꯗꯤ ꯃꯥꯒꯤ ꯍꯛ ꯅꯪꯒꯤ ꯅꯊꯛꯇ ꯇꯣꯟꯕ ꯈꯨꯗꯤꯡꯃꯛ ꯂꯣꯏꯅꯃꯛ ꯍꯛ ꯑꯗꯥ ꯇꯧꯒꯗꯕꯅꯦꯕ꯫ ꯅꯪꯅ ꯀꯩꯒꯨꯝꯕ ꯅꯪꯅ ꯍꯛ ꯑꯗꯥ ꯇꯧꯗꯕ ꯇꯥꯔꯒꯗꯤ, ꯗꯨꯅꯤꯌꯥꯗꯁꯨ ꯅꯪꯒꯤ ꯑꯣꯏꯕ ꯇꯣꯉꯥꯟꯕ ꯕꯔꯀꯠ ꯀꯕꯤꯗ ꯂꯥꯛꯑꯣꯏꯕ꯫ ꯕꯤꯆꯥꯔꯥ ꯁꯣꯜꯂꯦ ꯈꯪꯉꯕ ꯃꯤ ꯑꯗꯨꯗ ꯅꯪꯅ ꯉꯝꯃꯦ ꯃꯇꯥꯒꯨꯝ ꯅꯩꯔꯤꯕ ꯑꯗꯨ ꯀꯅꯥꯁꯨ ꯅꯠꯇꯕ ꯁꯣꯏꯇꯥꯟꯒꯨꯝꯕ ꯃꯤ ꯑꯃꯒꯤ ꯉꯁꯥꯏ ꯉꯔꯥꯡꯇ ꯅꯍꯥꯟꯗ ꯊꯦꯡꯅꯔꯛꯄ ꯅꯨꯄꯤ, ꯐꯣꯟꯗ ꯀꯩꯗ ꯋꯥꯔꯤ ꯁꯥꯟꯅꯕ ꯅꯨꯄꯤ ꯑꯗꯨꯒꯤꯗꯃꯛꯇ ꯅꯪꯒꯤ ꯇꯨꯃꯤꯟꯅꯔꯤꯕ, ꯅꯪꯒ ꯆꯥꯃꯤꯟꯅꯔꯤꯕ, ꯅꯪꯒ ꯊꯛꯃꯤꯟꯅꯔꯤꯕ, ꯐꯃꯨꯡ ꯑꯃꯗ ꯃꯣꯜ ꯑꯃꯗ ꯇꯨꯃꯤꯟꯅꯔꯤꯕ ꯅꯨꯄꯤ ꯑꯗꯨꯗꯕꯨ ꯅꯪꯅ ꯊꯤꯅꯒ ꯇꯧꯗꯅꯒ ꯍꯣꯠꯅꯔꯦ꯫ ꯑꯗꯨꯅꯗꯤ ꯌꯥꯔꯣꯏ꯫ ꯀꯩꯗꯧꯅꯨꯡꯗ ꯑꯜꯂꯥꯍꯒꯤ ꯅꯕꯤꯒꯤ ꯎꯝꯃꯠ ꯑꯁꯦꯡꯕ ꯑꯣꯏꯕ ꯇꯥꯔꯒꯗꯤ, ꯀꯌꯥ ꯅꯪ ꯍꯗꯤꯁ ꯁꯣꯟꯕ ꯃꯇꯝꯗ ꯇꯥꯕ꯭ꯔꯥ? ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝ ꯃꯥꯒꯤ ꯅꯨꯄꯤꯗ ꯑꯣꯠꯄꯤ ꯅꯩꯕꯤꯔꯝꯕ? ꯀꯌꯥ ꯑꯗꯨꯕꯨ ꯁꯍꯥꯕꯥꯒꯤ ꯋꯥꯔꯤ ꯇꯥꯕ ꯃꯇꯝꯗ ꯃꯥꯒꯤ ꯅꯨꯄꯤ ꯑꯗꯨꯗ ꯑꯣꯠꯅꯕꯤꯔꯒ ꯑꯇꯣꯞꯄ ꯅꯨꯄꯤ ꯑꯃ ꯀꯣꯏꯔꯛꯄ ꯃꯇꯝꯗ ꯑꯩꯒꯤ ꯅꯨꯄꯤ ꯑꯗꯨ ꯊꯤꯅ ꯇꯧꯒꯗꯕꯅꯤ ꯍꯥꯏꯅ ꯇꯧꯕ ꯀꯅꯥ ꯌꯥꯎꯅ ꯇꯥꯕ꯭ꯔꯥ? ꯐꯪꯗꯦꯕ꯫ ꯆꯥꯍꯦ ꯃꯩꯇꯩ ꯑꯣꯏꯁꯅꯨ, ꯍꯤꯟꯗꯨ ꯑꯣꯏꯁꯅꯨ, ꯃꯨꯁꯂꯤꯝ ꯑꯣꯏꯁꯅꯨ, ꯑꯩꯒꯤ ꯅꯨꯄꯤ ꯑꯣꯏꯔꯕ ꯃꯇꯨꯡꯗꯒꯤꯗꯤ ꯅꯨꯄꯤ ꯑꯗꯨꯒꯤ ꯖꯤꯇꯅꯤ ꯚꯤ ꯍꯛ, ꯆꯥꯅꯕ, ꯊꯛꯅꯕ, ꯇꯨꯝꯅꯕ, ꯁꯦꯠꯅꯕ ꯂꯣꯏꯅꯃꯛꯁꯤꯡ ꯑꯗꯣ ꯑꯩꯅ ꯃꯥꯒꯤ ꯍꯛ ꯑꯗꯥ ꯄꯨꯟꯅ ꯄꯨꯟꯅ ꯃꯐꯝ ꯃꯇꯝ ꯆꯥꯅ ꯆꯥꯅ ꯑꯗꯥ ꯇꯧꯒꯗꯕꯅꯤ꯫ ꯑꯗꯨ ꯅꯠꯇ꯭ꯔꯗꯤ ꯀꯩꯗꯧꯅꯨꯡꯗ ꯌꯥꯔꯣꯏꯕ꯫ ꯐꯥꯒꯤꯒꯤ ꯇꯥꯏꯞꯇ ꯑꯩꯒꯤ ꯅꯨꯄꯤ ꯑꯣꯏꯔ ꯃꯇꯨꯡꯗꯒꯤꯗꯤ ꯑꯩꯒꯤ ꯅꯨꯄꯤꯗꯨ ꯈꯛꯇꯪ ꯑꯩꯒꯤ ꯌꯦꯡꯕ ꯃꯇꯝꯗ ꯖꯥꯏꯖ ꯑꯣꯏꯒꯅꯤ, ꯑꯗꯨ ꯅꯠꯇꯕ ꯑꯇꯣꯞꯄ ꯅꯨꯄꯤ ꯑꯃꯐꯥꯎꯕ ꯃꯤꯠꯅ ꯍꯜꯂꯒ ꯌꯦꯡꯕ ꯌꯥꯔꯣꯏꯕ꯫ ꯍꯗꯤꯁ ꯑꯝꯇꯪ ꯍꯥꯏꯖꯒꯦ ꯃꯌꯥꯝ ꯃꯃꯥꯡꯗ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯁꯐꯔ ꯆꯠꯂꯨꯔꯒ ꯍꯜꯂꯛꯄ ꯃꯇꯝꯗ ꯑꯜꯂꯥꯍꯒꯤ ꯅꯕꯤꯒꯤ ꯅꯨꯄꯤ ꯑꯩꯈꯣꯏꯒꯤꯅꯤ ꯏꯃꯥ ꯑꯥꯏꯁꯥ ꯔꯖꯤꯌꯜꯂꯥꯍꯨ ꯇꯥꯂꯥ ꯑꯟꯍꯥ ꯑꯁꯤ ꯃꯐꯝ ꯑꯃꯗ ꯌꯨꯝꯒꯤ ꯕꯦꯂꯟꯗꯥ ꯍꯥꯏꯇꯥꯔꯦ, ꯑꯗꯣ ꯐꯝꯃꯒ ꯏꯁꯤꯡ ꯊꯛꯄꯁꯦ ꯑꯜꯂꯥꯍꯒꯤ ꯅꯕꯤꯅ ꯎꯏꯌꯦꯕ꯫ ꯑꯗꯣ ꯑꯜꯂꯥꯍꯒꯤ ꯅꯕꯤꯅ ꯏꯁꯤꯡ ꯊꯛꯄ ꯑꯗꯨ ꯎꯕ ꯂꯣꯏꯔꯕ ꯃꯇꯨꯡꯗ ꯑꯥꯏꯁꯥꯗ ꯍꯥꯏ, "ꯑꯥꯏꯁꯥ, ꯃꯨꯍꯝꯃꯗ, ꯑꯩꯁꯨ ꯏꯁꯤꯡ ꯊꯛꯅꯤꯡꯉꯤ, ꯑꯗꯨꯅ ꯏꯁꯤꯡ ꯒ꯭ꯂꯥꯁ ꯑꯝꯇ ꯍꯩꯔꯛꯎ" ꯍꯥꯏ꯫ ꯃꯇꯝꯗ ꯑꯜꯂꯥꯍꯒꯤ ꯅꯕꯤꯅ ꯍꯥꯏꯈ꯭ꯔꯦꯅ, "ꯑꯥꯏꯁꯥ, ꯑꯩꯒꯤ ꯏꯁꯤꯡ ꯊꯛꯅꯕ ꯒ꯭ꯂꯥꯁꯇꯣ ꯍꯩꯔꯛꯄ ꯃꯇꯝꯗꯅꯦ, ꯅꯪꯅ ꯊꯛꯈꯤꯕ ꯏꯁꯤꯡ ꯒ꯭ꯂꯥꯁꯇꯣ ꯑꯗꯨꯗ, ꯏꯁꯤꯡ ꯒ꯭ꯂꯥꯁꯇꯨꯗ ꯑꯩꯒꯤ ꯊꯛꯅꯉꯥꯏ ꯏꯁꯤꯡ ꯍꯩꯔꯛꯎ" ꯁꯤꯅꯤ ꯑꯜꯂꯥꯍꯒꯤ ꯅꯕꯤꯅ ꯍꯥꯏꯁꯦ꯫ ꯃꯇꯝ ꯑꯗꯨꯗ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯑꯥꯏꯁꯥꯗ ꯍꯥꯏꯔꯕꯒꯤ ꯃꯇꯨꯡꯗ ꯍꯖꯔꯠ ꯑꯥꯏꯁꯥ ꯔꯖꯤꯌꯜꯂꯥꯍꯨ ꯇꯥꯂꯥ ꯑꯟꯍꯥꯅ ꯏꯁꯤꯡ ꯄꯨꯊꯣꯔꯛꯑꯦ꯫ ꯑꯗꯨꯒ ꯉꯁꯥꯏ ꯃꯥꯅ ꯊꯛꯑꯝꯕ ꯏꯁꯤꯡ ꯒ꯭ꯂꯥꯁꯇꯨ ꯑꯗꯨ ꯄꯨꯊꯣꯔꯛꯑꯦ꯫ ꯑꯗꯨꯒ ꯑꯥꯏꯁꯥꯅ ꯑꯜꯂꯥꯍꯒꯤ ꯅꯕꯤꯗ ꯄꯤꯔꯕ ꯃꯇꯨꯡꯗ ꯑꯜꯂꯥꯍꯒꯤ ꯅꯕꯤꯅ ꯍꯥꯏꯈꯤ ꯀꯔꯤꯅ, "ꯑꯥꯏꯁꯥ, ꯅꯪ ꯉꯁꯥꯏ ꯊꯛꯄ ꯃꯇꯝꯗ ꯒ꯭ꯂꯥꯁꯁꯤꯒꯤ ꯀꯔꯝꯕ ꯃꯐꯝꯗ ꯅꯪꯒꯤ ꯅꯆꯤꯟꯗꯨ ꯊꯝꯕ ꯊꯛꯈꯤꯕꯅꯣ?" ꯁꯤꯅꯤ ꯍꯪꯉꯤꯁꯦ꯫ ꯃꯇꯝ ꯑꯗꯨꯗ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯗ ꯍꯥꯏꯔꯛꯈꯤ, "ꯑꯜꯂꯥꯍꯒꯤ ꯍꯕꯤꯕ, ꯑꯩꯅ ꯏꯁꯤꯡ ꯒ꯭ꯂꯥꯁ ꯊꯛꯄ ꯃꯇꯝꯗ ꯑꯗꯨꯒꯨꯝꯂꯕ ꯃꯐꯝꯁꯤꯗ ꯑꯩꯒꯤ ꯆꯤꯟꯁꯦ ꯊꯝꯃꯒ ꯊꯛꯀꯦꯅ" ꯍꯥꯏ꯫ ꯑꯜꯂꯥꯍꯒꯤ ꯅꯕꯤ ꯑꯗꯨꯒꯨꯝꯂꯕ ꯑꯆꯥꯟꯕ ꯍꯕꯤꯕ, ꯑꯜꯂꯥꯍꯒꯤ ꯃꯈꯥꯗ ꯈ꯭ꯋꯥꯏꯗꯒꯤ ꯍꯦꯟꯅ ꯐꯕ ꯑꯗꯨꯒꯨꯝꯂꯕ ꯅꯕꯤ ꯑꯗꯣ, ꯔꯁꯨꯜ ꯑꯗꯨꯒꯤ ꯃꯇꯨꯡ ꯏꯟꯒꯗꯕꯅꯤ꯫ ꯂꯦꯀꯤꯟ ꯎꯝꯃꯠ ꯑꯩꯈꯣꯏꯒꯤꯗꯃꯛꯇ ꯄꯔꯥ ꯇꯥꯛꯄꯤꯔꯕꯅꯤ꯫ ꯅꯕꯤ ꯑꯗꯨꯅ ꯃꯥꯒꯤ ꯅꯨꯄꯤ ꯑꯗꯨꯅ ꯊꯛꯄ ꯏꯁꯤꯡ ꯒ꯭ꯂꯥꯁ ꯑꯗꯨꯃꯛꯇꯗ ꯏꯁꯤꯡ ꯀꯧꯔꯒ ꯃꯥꯒꯤ ꯅꯨꯄꯤ ꯑꯗꯨꯅ ꯊꯝꯈꯤꯕ ꯃꯆꯤꯟꯒꯤ ꯃꯄꯥ ꯑꯗꯨꯒꯤ ꯃꯄꯥ ꯑꯗꯨꯗ ꯑꯜꯂꯥꯍꯒꯤ ꯅꯕꯤꯒꯤ ꯃꯆꯤꯟ ꯃꯨꯕꯥꯔꯛ ꯑꯁꯤ ꯊꯝꯃꯒ ꯏꯁꯤꯡꯗꯨ ꯊꯛꯑꯦ꯫ ꯑꯗꯨꯒ ꯑꯩꯈꯣꯏꯒꯤꯗꯃꯛꯇ ꯄꯔꯥ ꯇꯥꯛꯄꯤꯈ꯭ꯔꯕꯅꯤ꯫ ꯑꯩꯈꯣꯏꯁꯨ ꯑꯩꯒꯤ ꯅꯨꯄꯤꯗ ꯅꯨꯡꯁꯤꯕ ꯎꯠꯄꯁꯦ ꯀꯕꯤ ꯀꯕꯤꯗꯗꯤ ꯃꯥꯅ ꯆꯥꯔꯤꯕ ꯆꯤꯟꯖꯥꯛ, ꯃꯥꯅ ꯊꯛꯏꯕ ꯏꯁꯤꯡ, ꯃꯥꯅ ꯆꯥꯔꯤꯕ ꯍꯤꯞꯄꯤꯕ ꯄꯣꯠꯂꯝ ꯈꯨꯗꯤꯡꯃꯛꯇ ꯑꯩꯅ ꯁꯤꯌꯥꯔ ꯈꯔ ꯈꯔ ꯇꯧꯕꯤꯔꯒ ꯃꯉꯣꯟꯗ ꯅꯨꯡꯁꯤꯕ ꯎꯠꯂꯨ ꯍꯥꯏꯕꯁꯦ ꯑꯜꯂꯥꯍꯒꯤ ꯅꯕꯤꯅ ꯇꯥꯛꯏꯕꯅꯦꯕ ꯑꯩꯈꯣꯏꯗ꯫ ꯁꯤꯇ ꯅꯠꯇꯦ, ꯃꯌꯥꯝ ꯑꯃ ꯍꯥꯏꯒꯦꯕ ꯑꯜꯂꯥꯍꯒꯤ ꯅꯕꯤꯒꯤ ꯃꯇꯥꯡꯗ, ꯅꯨꯄꯤ ꯃꯇꯩ ꯃꯅꯥꯎꯒꯤ ꯃꯇꯥꯡꯗ꯫ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅꯅꯦ, ꯈꯔ ꯃꯄꯥꯡꯒꯜ ꯀꯜꯂꯤꯉꯩ ꯃꯇꯝꯗ ꯑꯃ ꯑꯥꯏꯁꯥꯒ ꯑꯜꯂꯥꯍꯒꯤ ꯅꯕꯤꯒ ꯖꯪꯒꯜ ꯑꯃꯗ ꯆꯠꯄ ꯃꯇꯝꯗ ꯑꯜꯂꯥꯍꯒꯤ ꯅꯕꯤꯅ ꯍꯥꯏꯔꯦ, "ꯑꯥꯏꯁꯥ, ꯂꯝꯖꯦꯟ ꯆꯦꯟꯁꯤ ꯂꯥꯛꯑꯣ, ꯑꯗꯨꯒ ꯑꯩꯈꯣꯏꯅꯤ ꯀꯅꯥꯅ ꯉꯝꯕꯅꯣ ꯌꯦꯡꯁꯤ" ꯁꯤꯅꯤ ꯑꯜꯂꯥꯍꯒꯤ ꯅꯕꯤꯅ ꯍꯥꯏꯁꯦ꯫ ꯌꯦꯡꯉꯣ, ꯑꯜꯍꯝꯗꯨꯂꯤꯜꯂꯥꯍ, ꯑꯩꯈꯣꯏꯗꯤ ꯁꯤ ꯃꯤꯅ ꯀꯔꯤ ꯏꯖꯠ ꯇꯧꯈꯤꯗ꯭ꯔꯣꯃꯣꯅ ꯈꯜꯂꯦ꯫ ꯑꯜꯂꯥꯍꯒꯤ ꯅꯕꯤꯅ ꯍꯥꯏꯕ ꯃꯇꯝꯗ ꯆꯦꯜꯂꯦ, ꯆꯦꯟꯕ ꯃꯇꯝꯗ ꯑꯜꯂꯥꯍꯒꯤ ꯅꯕꯤꯅ ꯐꯥꯁ ꯇꯥꯔꯕ꯫ ꯑꯥꯏꯁꯥꯗ ꯍꯥꯏꯔꯦ, "ꯑꯥꯏꯁꯥ, ꯌꯦꯡꯉꯨ, ꯉꯁꯤꯗꯤ ꯑꯩꯅ ꯅꯪꯉꯣꯟꯗꯒꯤ ꯍꯦꯜꯂꯦ, ꯐꯥꯁ ꯇꯥꯔꯦ" ꯁꯤꯅꯤ ꯑꯜꯂꯥꯍꯒꯤ ꯅꯕꯤꯅ ꯍꯥꯏꯁꯦ꯫ ꯑꯗꯨꯗꯒꯤ ꯑꯃꯨꯛꯀ ꯃꯇꯝ ꯀꯨꯏꯅ ꯂꯩꯔꯕꯒꯤ ꯃꯇꯨꯡꯗ ꯑꯃꯨꯛꯀ ꯑꯜꯂꯥꯍꯒꯤ ꯅꯕꯤꯒ ꯁꯐꯔ ꯑꯃ ꯆꯠꯄ ꯃꯇꯝꯗ ꯑꯥꯏꯁꯥꯅ ꯍꯥꯏꯔꯦ, "ꯑꯜꯂꯥꯍꯒꯤ ꯍꯕꯤꯕ, ꯑꯩꯒꯤ ꯑꯆꯥꯟꯕ ꯅꯨꯄꯥ, ꯂꯥꯛꯑꯣ, ꯑꯩꯈꯣꯏꯅꯤ ꯍꯧꯖꯤꯛꯇꯤ ꯂꯝꯖꯦꯟ ꯆꯦꯜꯂꯁꯤ, ꯀꯅꯥꯅ ꯍꯦꯟꯅ ꯉꯝꯕꯅꯣ ꯌꯦꯡꯁꯤ" ꯍꯥꯏꯕ ꯃꯇꯝꯗꯗꯤ ꯑꯜꯂꯥꯍꯒꯤ ꯅꯕꯤꯅ ꯑꯍꯜ ꯑꯣꯏꯔꯛꯑꯕ ꯃꯇꯝꯗ ꯑꯥꯏꯁꯥꯅ ꯑꯍꯥꯟꯕ ꯃꯇꯝꯗꯅ ꯑꯜꯂꯥꯍꯒꯤ ꯅꯕꯤꯅ ꯐꯥꯁ ꯇꯥꯕ, ꯑꯅꯤꯁꯨꯕ ꯆꯦꯟꯕ ꯃꯇꯝꯗꯗꯤ ꯑꯥꯏꯁꯥꯅ ꯐꯥꯁ ꯇꯥꯔꯦ, ꯑꯜꯂꯥꯍꯒꯤ ꯅꯕꯤꯅ ꯁꯦꯀꯦꯟ ꯇꯥꯔꯕ꯫ ꯑꯗꯣ ꯑꯥꯏꯁꯥꯅ ꯍꯥꯏꯔꯦ, "ꯅꯕꯤ, ꯃꯇꯝ ꯑꯃꯗ ꯅꯪ ꯐꯥꯁ ꯇꯥꯈꯤꯕꯗꯣ, ꯍꯧꯖꯤꯛ ꯑꯩꯅ ꯐꯥꯁ ꯇꯥꯔꯦ, ꯑꯩꯒ ꯅꯪꯒ ꯍꯤꯁꯥꯕ ꯕꯔꯥꯕꯔ ꯑꯣꯏꯔꯦꯅ" ꯍꯥꯏ꯫ ꯅꯨꯡꯁꯤꯔꯕ ꯏꯆꯤꯟ ꯏꯅꯥꯎꯁꯤꯡ, ꯑꯜꯍꯝꯗꯨꯂꯤꯜꯂꯥꯍ꯫ ꯀꯔꯤꯒꯨꯝꯕ ꯃꯇꯝꯗꯁꯨꯅꯦ, ꯑꯩꯒꯤ ꯅꯨꯄꯤꯁꯤꯡꯁꯦ ꯄꯩꯁꯥ ꯖꯦꯞꯇ ꯌꯥꯎꯕ ꯇꯥꯔꯒꯗꯤ ꯑꯩꯒꯤ ꯒꯥꯔꯤ ꯃꯅꯤꯡꯗ, ꯑꯩꯒꯤ ꯀꯥꯔ ꯃꯅꯤꯡꯗꯣ ꯑꯗꯨ ꯇꯣꯡꯉꯒꯅꯦ, ꯂꯥꯛꯑꯣ ꯉꯁꯤꯗꯤ ꯔꯦꯁꯇꯨꯔꯦꯟꯗꯨꯗ ꯅꯠꯇ꯭ꯔꯒꯅ ꯀꯔꯤꯒꯨꯝꯕ ꯍꯣꯇꯦꯜꯗꯨꯗ ꯅꯠꯇ꯭ꯔꯒ ꯀꯔꯤꯒꯨꯝꯕ ꯁꯤꯅꯔꯤ ꯃꯐꯝ ꯑꯃꯗ ꯆꯠꯂꯒ ꯀꯣꯏꯔꯨꯁꯤ ꯂꯥꯛꯑꯣ ꯍꯥꯏꯅ ꯃꯥꯕꯨꯁꯨ ꯋꯥꯈꯜ ꯅꯨꯡꯉꯥꯏꯍꯜꯂꯨ꯫ ꯕꯤꯆꯥꯔꯥ ꯃꯥꯒꯤ ꯃꯌꯨꯝꯗ ꯂꯩꯔꯤꯉꯩ ꯃꯇꯝꯗ ꯅꯤꯡꯕ ꯇꯧꯅꯤꯡꯕꯗ ꯇꯧꯔꯛꯄꯗꯨ ꯅꯪꯒꯤ ꯅꯅꯥꯛꯇ ꯂꯥꯛꯄ ꯃꯇꯨꯡꯗꯒꯤꯗꯤꯅꯦ ꯀꯔꯤꯁꯨ ꯇꯧꯕ ꯐꯪꯕ ꯅꯠꯇꯦ꯫ ꯑꯗꯨ ꯅꯪꯅꯁꯨ ꯃꯥꯕꯨ ꯄꯨꯕꯤꯗꯕ ꯇꯥꯔꯒꯗꯤ ꯕꯤꯆꯥꯔꯥ ꯃꯥ ꯀꯅꯥꯒ ꯆꯠꯀꯅꯤ? ꯀꯅꯥꯁꯨ ꯅꯠꯇꯕ ꯃꯤ ꯑꯃꯗꯤ ꯅꯪꯒꯤ ꯅꯇꯨꯡꯗ ꯇꯣꯡꯍꯜꯂꯒ ꯄꯨꯕꯗꯤ ꯉꯝꯃꯤ꯫ ꯑꯜꯂꯥꯍꯅ ꯅꯪꯒꯤꯗꯃꯛꯇꯅꯤ ꯍꯥꯏꯅ ꯄꯨꯜꯂꯛꯑꯕ ꯑꯗꯨꯅ ꯃꯔꯤ ꯑꯗꯨ ꯅꯪꯒꯤ ꯒꯥꯔꯤ ꯃꯅꯤꯡꯗꯨꯗ, ꯅꯪꯒꯤ ꯅꯇꯨꯡꯗꯨꯗ ꯏꯟꯅꯍꯜꯂꯒ ꯆꯠꯄꯤꯌꯨ, ꯀꯣꯏꯕ ꯄꯨꯕꯤꯌꯨ, ꯃꯔꯛ ꯁꯔꯛꯇꯁꯨ ꯄꯔꯗꯥꯒꯤ ꯍꯥꯂꯠꯇ꯫ ꯑꯜꯂꯥꯍꯅꯁꯨ ꯌꯥꯒꯅꯦꯕ, ꯅꯕꯤꯒꯤ ꯅꯤꯌꯣꯝ ꯅꯤꯇꯤꯅꯦꯕ꯫ ꯅꯨꯡꯁꯤꯔꯕ ꯏꯆꯤꯟ ꯏꯅꯥꯎꯁꯤꯡ, ꯇꯧꯒꯅꯨ꯫ ꯑꯜꯂꯥꯍꯕꯨ ꯌꯥꯝꯅ ꯀꯤꯌꯨ꯫ ꯑꯜꯂꯥꯍꯒꯤ ꯅꯕꯤꯅ ꯍꯥꯏꯗꯣꯛꯄꯤꯔꯝꯂꯤ, ꯀꯔꯤꯅ? ꯗꯨꯅꯤꯌꯥꯗ ꯈ꯭ꯋꯥꯏꯗꯒꯤ ꯐꯕ ꯃꯤꯗꯤ ꯑꯗꯨꯒꯨꯝꯂꯕ ꯃꯤ ꯑꯗꯨꯅꯤ, ꯃꯥꯒꯤ ꯃꯌꯨꯝꯗ ꯂꯩꯃꯤꯟꯅꯔꯤꯕ ꯃꯥꯒꯤ ꯅꯨꯄꯤ ꯑꯗꯨꯒꯤ ꯃꯃꯥꯡꯗ ꯈ꯭ꯋꯥꯏꯗꯒꯤ ꯐꯕ ꯃꯤ ꯑꯗꯨ ꯑꯗꯨꯅꯦꯅ ꯍꯥꯏ꯫ ꯑꯍꯜꯁꯤꯡꯒꯤ, ꯑꯀꯥꯕꯤꯔꯁꯤꯡꯒꯤ ꯕꯨꯖꯨꯔꯒꯀꯤ ꯂꯥꯏꯔꯤꯛꯇ ꯏꯕꯤꯔꯤ, ꯃꯤ ꯑꯃꯒꯤ ꯃꯔꯝꯆꯠ ꯍꯪꯒꯦ ꯍꯥꯏꯕ ꯇꯥꯔꯒꯗꯤ ꯅꯨꯄꯥ ꯑꯗꯨꯒꯤ ꯅꯨꯄꯤꯗꯨꯗ ꯍꯪꯉꯣꯅ ꯍꯥꯏ꯫ ꯀꯔꯤꯒꯨꯝꯕ ꯅꯨꯄꯤꯗꯨꯅ ꯃꯥꯕꯨ ꯐꯩꯌꯦꯅ ꯂꯤꯔꯛꯑꯕ, ꯑꯁꯦꯡꯕꯃꯛꯀꯤ ꯃꯥ ꯑꯐꯕ ꯃꯤ ꯑꯣꯏꯔꯕꯅꯤ ꯍꯥꯏ꯫ ꯍꯧꯖꯤꯛ ꯃꯇꯝꯒꯤ ꯃꯤꯑꯣꯏꯁꯤꯡꯁꯤꯗꯤ ꯌꯨꯝꯗꯒꯤ ꯃꯄꯥꯟ ꯊꯣꯛꯄ ꯃꯇꯝꯗ ꯃꯤ ꯃꯃꯥꯟꯅꯕꯒꯤ ꯃꯃꯥꯡꯗ, ꯀꯅꯥꯒꯨꯝꯕ ꯃꯤ ꯑꯃꯒꯤ ꯃꯃꯥꯡꯗꯗꯤ ꯑꯩ ꯐꯩ ꯍꯥꯏꯁꯅꯨ ꯍꯥꯏꯅ ꯋꯥꯒꯁꯤ ꯇꯞ ꯇꯞꯅ ꯂꯦꯝꯅ ꯉꯥꯡꯉꯤ ꯄꯣꯠꯅꯤ꯫ ꯑꯗꯨꯒ ꯑꯩꯒꯤ ꯌꯨꯝ ꯊꯣꯡꯖꯤꯟ ꯀꯥꯟꯖꯜꯂꯛꯄꯗꯩꯗꯤ ꯅꯨꯄꯤ ꯑꯉꯥꯡ, ꯑꯩꯒꯤ ꯏꯃꯥ ꯏꯄꯥ ꯂꯣꯏꯅꯃꯛ ꯑꯩ ꯎꯕꯗ ꯀꯤꯒꯗꯕꯅꯤ ꯍꯥꯏꯅ ꯈꯜꯂꯒ ꯋꯥ ꯆꯥꯎ ꯆꯥꯎ ꯉꯥꯡꯉꯤ ꯚꯥꯏ ꯁꯥꯕ꯫ ꯑꯗꯨꯅꯗꯤ ꯏꯟꯁꯥꯟ ꯑꯐꯕ ꯑꯣꯏꯕ ꯌꯥꯔꯣꯏꯕ꯫ ꯑꯁꯦꯡꯕ ꯑꯐꯕ ꯃꯤ ꯍꯥꯏꯕꯗꯤ ꯃꯄꯥꯟꯗ ꯐꯕ ꯐꯠꯇꯕꯗꯣ ꯑꯜꯂꯥꯍꯅ ꯎꯗꯦꯕ꯫ ꯅꯪꯒꯤ ꯅꯌꯨꯝꯗ ꯆꯪꯉꯛꯄ ꯃꯇꯝꯗ ꯅꯌꯨꯝꯒꯤ ꯁꯥꯠꯇ ꯑꯐꯕ ꯁꯨꯂꯨꯛ ꯇꯧꯔꯕ, ꯑꯐꯕ ꯂꯝꯆꯠ ꯇꯧꯔꯕꯗꯨ ꯑꯗꯨꯅꯦꯕ ꯈꯨꯗꯥꯅ ꯄꯥꯝꯃꯤꯕꯁꯦ꯫ ꯒ꯭ꯌꯥꯟ ꯇꯥꯔꯦ? ꯑꯗꯨꯅ ꯑꯩꯒꯤ ꯅꯨꯄꯤ ꯑꯗꯣ ꯃꯗꯨ ꯑꯩꯅ ꯂꯨꯅ ꯇꯧꯗ꯭ꯔꯒꯗꯤ ꯀꯅꯥꯅ ꯂꯨꯅ ꯇꯧꯕꯤꯒꯅꯤ? ꯌꯦꯡꯉꯣ, ꯑꯜꯂꯥꯍꯒꯤ ꯁꯤꯁꯇꯦꯝ ꯑꯃꯅꯅꯦ, ꯑꯜꯂꯥꯍꯅ ꯍꯥꯏꯔꯦ ꯀꯔꯤ? ꯆꯤꯟ ꯊꯤꯕꯁꯤ ꯌꯥꯗꯦ ꯍꯥꯏꯗ꯭ꯔꯅꯦ? ꯆꯤꯟ ꯊꯤꯕꯁꯤ ꯌꯥꯗꯦ, ꯒꯨꯅꯥꯍ ꯄꯨꯏꯌꯦꯕ꯫ ꯂꯦꯀꯤꯟ ꯑꯜꯂꯥꯍꯅ ꯆꯤꯟ ꯊꯤꯕ ꯃꯇꯝꯗ ꯒꯨꯅꯥꯍ ꯄꯨꯕ ꯄꯣꯠꯇꯨ ꯑꯩꯒꯤ ꯅꯨꯄꯤꯒꯤ ꯃꯇꯥꯡ ꯌꯧꯔꯛꯄꯗ ꯑꯜꯂꯥꯍꯅ ꯁꯤꯁꯇꯦꯝꯗꯨ ꯑꯣꯟꯊꯣꯛꯑꯦ꯫ ꯑꯗꯨꯒ ꯀꯩꯅꯣ ꯍꯥꯏ, ꯅꯪꯒꯤ ꯅꯨꯄꯤ ꯑꯗꯨ ꯑꯗꯨꯒꯤꯗꯃꯛꯇꯅꯦ, ꯍꯔꯥꯎꯅꯤꯡꯉꯥꯏꯒꯤꯗꯃꯛꯇ ꯅꯆꯤꯟ ꯊꯤꯖꯤꯟꯕ ꯑꯣꯏꯗꯕ ꯉꯥꯡꯖꯤꯟꯕ ꯃꯇꯝꯗꯅꯦ ꯒꯨꯅꯥꯍ ꯄꯨꯔꯣꯏꯕ꯫ ꯅꯪꯒꯤ ꯅꯆꯤꯟ ꯍꯥꯏꯕꯗꯤ, "ꯑꯩ ꯅꯨꯄꯤ, ꯅꯪ ꯑꯩ ꯅꯨꯡꯁꯤ", ꯍꯂꯥꯡꯀꯤ ꯑꯩ ꯊꯃꯣꯏꯗ ꯀꯩꯁꯨ ꯐꯥꯎꯗꯕ ꯇꯥꯔꯒꯁꯨꯅꯦ, ꯃꯥꯒꯤ ꯊꯃꯣꯏ ꯍꯔꯥꯎꯅꯤꯡꯉꯥꯏꯗꯃꯛꯇ "ꯑꯩ ꯅꯪ ꯅꯨꯡꯁꯤ, ꯅꯪꯒꯤꯗꯃꯛꯇ ꯍꯌꯦꯡꯗꯤ ꯍꯪꯆꯤꯠꯇꯤ ꯏꯠꯇꯗꯤ ꯁꯤ ꯄꯣꯠꯁꯤ ꯂꯩꯔꯗꯕꯅꯤ, ꯅꯠꯇ꯭ꯔꯒ ꯕꯖꯥꯔꯗ ꯑꯩꯅ ꯆꯠꯄ ꯃꯇꯝꯗ ꯁꯤ ꯄꯣꯠ ꯐꯖꯕ ꯑꯃ ꯌꯥꯎꯍꯧꯏ, ꯎꯔꯝꯗꯕ ꯅꯠꯇꯦ" ꯍꯥꯏꯖꯟꯗ꯭ꯔꯣꯅꯦ ꯍꯥꯏꯁꯦ? "ꯎꯔꯝꯃꯦ, ꯑꯗꯨ ꯅꯪꯒꯤꯗꯃꯛꯇ ꯂꯩꯔꯗꯕꯅꯤ" ꯍꯥꯏꯅ ꯍꯥꯏꯖꯟꯕ ꯃꯇꯝꯗꯅꯦ, ꯈꯨꯗꯥ ꯇꯥꯂꯥꯅ ꯑꯗꯨꯒꯤ ꯁꯋꯥꯕꯇꯣ ꯄꯤꯒꯅꯤ꯫ ꯑꯜꯂꯥꯍ ꯇꯕꯥꯔꯛ ꯇꯥꯂꯥꯗ ꯍꯥꯏꯖꯒꯗꯕꯅꯤ, ꯅꯤꯖꯒꯗꯕꯅꯤ ꯑꯩꯈꯣꯏ ꯅꯈꯣꯏ ꯄꯨꯝꯅꯃꯛ꯫ ꯑꯩꯒꯤ ꯅꯨꯄꯤꯁꯤꯡꯁꯦ ꯂꯨꯅ ꯇꯧꯁꯤ, ꯇꯧꯕꯤꯒꯅꯨ ꯕꯤꯆꯥꯔ, ꯃꯍꯥꯛ ꯑꯩꯈꯣꯏꯒꯤꯗꯃꯛꯇꯅꯦ ꯍꯥꯏꯅ ꯃꯄꯨꯟꯁꯤ ꯀꯠꯊꯣꯛꯑꯒ ꯂꯥꯛꯂꯕꯅꯤ ꯑꯩꯈꯣꯏꯒꯤ ꯅꯥꯛꯇ꯫ ꯑꯩꯈꯣꯏꯅꯁꯨ ꯃꯥꯕꯨ ꯊꯤꯅ ꯇꯧꯕꯤꯔꯒꯗꯤ ꯃꯥ ꯀꯅꯥꯒꯤ ꯋꯥꯈꯜꯗ ꯍꯤꯡꯒꯅꯤ? ꯍꯥꯏꯌꯣ꯫ ꯑꯩꯈꯣꯏꯅꯅꯦ, ꯑꯩꯒꯤ ꯏꯆꯥ, ꯑꯩꯒꯤ ꯅꯨꯄꯤꯗꯣ ꯑꯩ ꯂꯥꯛꯏꯕꯅꯤ꯫ ꯑꯉꯥꯡ ꯑꯃ ꯎꯅꯕ ꯃꯇꯝꯗ, ꯄꯣꯛꯄ ꯃꯇꯝꯗ ꯀꯌꯥꯝ ꯋꯥꯏ ꯅꯪ ꯈꯪꯕ꯭ꯔꯣ? ꯑꯗꯣ ꯑꯋꯥꯕꯗꯣ ꯀꯅꯥꯅ, ꯑꯩ ꯅꯨꯄꯤ ꯅꯠꯇ꯭ꯔꯣ ꯊꯥꯡꯒꯠꯂꯤꯗꯣ? ꯑꯗꯨꯅ ꯏꯟꯁꯥꯜꯂꯥ ꯑꯩꯈꯣꯏ ꯅꯈꯣꯏ ꯄꯨꯝꯅꯃꯛ ꯑꯩꯒꯤ ꯅꯨꯄꯤꯗ ꯑꯣꯠꯄꯤꯕ ꯅꯩꯕꯤꯕ ꯇꯧꯕꯤꯒꯅꯨ꯫ ꯅꯪꯅ ꯉꯁꯤ ꯅꯪꯒꯤ ꯅꯨꯄꯤꯗ ꯑꯣꯠꯄ ꯇꯥꯔꯗꯤ, ꯍꯌꯦꯡ ꯅꯪꯒꯤ ꯅꯆꯥꯗꯣ ꯍꯌꯦꯡ ꯄꯣꯛꯂꯛꯑꯕ ꯃꯇꯝꯗ ꯅꯪꯒꯤ ꯅꯆꯥꯗꯨꯁꯨ ꯀꯅꯥꯒꯨꯝꯕ ꯃꯤ ꯑꯃꯒꯤ ꯃꯧ ꯑꯣꯏꯒꯗꯧꯔꯕꯅꯤ꯫ ꯅꯪꯒꯤ ꯅꯆꯥꯗꯨꯗ ꯑꯜꯂꯥꯅ ꯅꯪꯒꯤ ꯉꯁꯥꯏ ꯅꯨꯄꯤꯗ ꯅꯪ ꯑꯣꯠꯄꯤ ꯅꯩꯕꯤꯈꯤꯕꯗꯨ ꯅꯪꯒꯤ ꯅꯆꯥꯗ ꯍꯌꯦꯡ ꯅꯪꯒꯤ ꯍꯥꯏꯇꯥꯔꯦ, ꯅꯌꯥ ꯑꯗꯨꯅ ꯑꯃꯨꯛꯀ ꯅꯪ ꯅꯨꯄꯤ, ꯅꯆꯥ ꯅꯨꯄꯤ ꯑꯗꯨꯒꯤ ꯅꯨꯄꯥꯗꯨꯅ ꯑꯣꯜꯂꯛꯄ ꯃꯇꯝꯗ ꯅꯪ ꯆꯩꯊꯦꯡ ꯐꯥꯎꯒꯅꯦꯕ ꯑꯩꯒꯤ ꯏꯆꯥꯁꯦ꯫ ꯑꯗꯨꯅ ꯑꯩꯒꯤ ꯅꯨꯄꯤꯗꯨ ꯂꯨꯅ ꯇꯧꯕꯤꯌꯨ꯫ ꯑꯩꯒꯤ ꯏꯆꯥꯗꯨ, ꯍꯌꯦꯡ ꯑꯩꯒꯤ ꯏꯆꯥꯁꯨ ꯀꯅꯥꯒꯨꯝꯕ ꯃꯤ ꯑꯃꯒꯤ ꯃꯧ ꯑꯣꯏꯗꯣꯏꯅꯤ꯫ ꯑꯗꯨꯒꯤ ꯃꯧꯗꯨ ꯑꯣꯏꯕ ꯃꯇꯝꯗꯅꯦ, ꯅꯨꯡꯁꯤꯅꯅ ꯂꯩꯃꯤꯟꯅꯅꯤꯡꯉꯥꯏꯗꯃꯛꯇ ꯑꯩꯅ ꯐꯅ ꯇꯧꯔꯒꯗꯤ ꯃꯤꯅꯁꯨ ꯐꯅ ꯇꯧꯔꯛꯀꯅꯤ, ꯑꯩꯅ ꯐꯠꯇꯅ ꯇꯧꯔꯒꯗꯤ ꯃꯤꯅꯁꯨ ꯐꯠꯇꯅ ꯇꯧꯔꯛꯀꯅꯤ, ꯏꯟꯁꯥꯜꯂꯥ꯫ ꯑꯗꯨꯅ ꯑꯩꯈꯣꯏ ꯅꯈꯣꯏ ꯄꯨꯝꯅꯃꯛ ꯑꯜꯂꯥꯗ ꯍꯥꯏꯖꯁꯤ, ꯑꯜꯂꯥꯗ ꯀꯞꯁꯤ, ꯑꯜꯂꯥꯗ ꯅꯤꯁꯤ꯫ ꯑꯩꯒꯤ ꯖꯤꯇꯅꯤ ꯚꯤ ꯃꯇꯩ ꯃꯅꯥꯎ ꯑꯣꯏꯕ ꯈꯨꯗꯤꯡꯃꯛꯁꯤꯡ ꯑꯁꯦ ꯑꯩꯈꯣꯏꯒꯤꯗꯃꯛꯇꯗꯤ ꯌꯥꯝꯅ ꯃꯒꯨꯟ ꯂꯩꯕꯅꯤ꯫ ꯑꯗꯨꯒ ꯃꯇꯩ ꯃꯅꯥꯎ ꯑꯅꯤꯒꯤ ꯃꯔꯤ, ꯑꯜꯂꯥꯍ ꯇꯕꯥꯔꯛ ꯇꯥꯂꯥꯅ ꯗꯨꯅꯤꯌꯥꯗ ꯈ꯭ꯋꯥꯏꯗꯒꯤ ꯏꯍꯥꯟ ꯍꯥꯟꯅ ꯃꯤꯑꯣꯏꯕ ꯑꯩꯈꯣꯏꯒꯤ ꯃꯔꯤ ꯃꯇꯥ ꯑꯣꯏꯅ ꯁꯥꯈꯤꯕ ꯑꯁꯦ ꯀꯔꯝꯕ ꯃꯔꯤ ꯃꯇꯥꯅꯣ ꯍꯥꯏꯕ ꯃꯇꯝꯗ, ꯅꯨꯄꯥ ꯑꯃꯗꯤ ꯅꯨꯄꯤ ꯑꯅꯤꯒꯤ ꯃꯇꯩ ꯃꯅꯥꯎ ꯑꯅꯤꯁꯤꯅꯤ ꯑꯜꯂꯥꯍꯅ ꯈ꯭ꯋꯥꯏꯗꯒꯤ ꯏꯍꯥꯟ ꯍꯥꯟꯕ ꯗꯨꯅꯤꯌꯥꯗ ꯁꯥꯈꯤꯕꯁꯦ꯫ ꯍꯖꯔꯠ ꯑꯥꯗꯝ ꯑꯂꯩꯍꯤ ꯁꯂꯥꯇꯨ ꯋꯁꯁꯂꯥꯝ ꯑꯜꯂꯥꯍꯅ ꯖꯟꯅꯠꯇ ꯊꯝꯃꯕ ꯃꯇꯨꯡꯗ, ꯃꯍꯥꯛ ꯑꯀꯦꯂꯥ ꯃꯦꯍꯁꯨꯁ ꯑꯣꯏꯔꯛꯄ ꯃꯇꯝꯗ, ꯃꯍꯥꯛꯀꯤ ꯉꯣꯟꯗꯒꯤ ꯑꯜꯂꯥꯍ ꯔꯕꯨꯜ ꯏꯖꯠꯅ ꯑꯩꯈꯣꯏꯒꯤ ꯏꯃꯥ ꯍꯋꯥ ꯁꯥꯔꯒ ꯃꯈꯣꯏ ꯑꯅꯤꯕꯨ ꯑꯜꯂꯥꯍꯅ ꯅꯤꯀꯥ ꯇꯧꯕꯤꯈꯤꯕꯅꯤ꯫ ꯑꯗꯨꯒ ꯃꯇꯩ ꯃꯅꯥꯎ ꯑꯅꯤꯒꯤ ꯍꯛꯁꯦ ꯑꯜꯂꯥꯍ ꯇꯕꯥꯔꯛ ꯇꯥꯂꯥꯅ ꯗꯨꯅꯤꯌꯥꯗ ꯈ꯭ꯋꯥꯏꯗꯒꯤ ꯏꯍꯥꯟ ꯍꯥꯟꯅ ꯍꯥꯏꯕꯗꯤ ꯃꯁꯥ ꯄꯨꯟ ꯁꯥꯈꯤꯕ ꯑꯗꯨꯒꯨꯝꯕ ꯃꯔꯤ ꯃꯇꯥꯅꯦꯕ, ꯍꯛꯅꯦꯕ꯫ ꯑꯗꯨꯅ ꯃꯁꯤꯒꯤꯁꯨ ꯑꯩꯈꯣꯏ ꯑꯦꯍꯇꯤꯌꯥꯠ ꯇꯧꯁꯤ, ꯂꯤꯍꯥꯖ ꯇꯧꯁꯤ, ꯋꯥꯈꯜ ꯊꯝꯁꯤ, ꯑꯗꯨꯒ ꯃꯈꯣꯏ ꯂꯨꯅꯃꯛ ꯇꯧꯁꯤ꯫ ꯑꯜꯂꯥꯍ ꯇꯥꯂꯥꯅ ꯑꯩꯈꯣꯏ ꯅꯈꯣꯏꯒꯤ ꯅꯨꯄꯥ ꯈꯨꯗꯤꯡꯃꯛ, ꯑꯩꯈꯣꯏ ꯄꯨꯝꯅꯃꯛꯅ ꯑꯩꯈꯣꯏꯒꯤ ꯅꯨꯄꯤꯁꯤꯡ ꯑꯁꯤꯕꯨ ꯂꯨꯅ ꯇꯧꯁꯤ, ꯃꯈꯣꯏ ꯊꯃꯣꯏ ꯍꯔꯥꯎꯍꯟꯁꯤ, ꯃꯈꯣꯏ ꯃꯃꯤꯠꯇꯒꯤ ꯃꯄꯤ ꯇꯥꯍꯜꯂꯣꯏꯁꯤ꯫ ꯃꯈꯣꯏꯒꯤꯗꯃꯛꯇꯅꯤ ꯑꯩꯈꯣꯏꯁꯨ ꯑꯉꯝꯕ ꯃꯑꯣꯡꯗ ꯃꯇꯦꯡ ꯄꯥꯡꯁꯤ꯫ ꯑꯜꯂꯥꯍꯅ ꯍꯥꯏꯔꯤꯕ ꯋꯥꯍꯩ ꯈꯖꯤꯛ ꯑꯁꯤꯗ ꯇꯦꯟꯇꯛꯅ ꯑꯩꯈꯣꯏ ꯅꯈꯣꯏ ꯄꯨꯝꯅꯃꯛ ꯑꯃꯜ ꯇꯧꯕ ꯄꯥꯡꯒꯜ ꯄꯤꯅꯕ ꯑꯣꯏꯁꯅꯨ꯫